ꯃꯈꯣꯏꯁꯤꯡꯗꯨꯐꯥꯎꯗ ꯂꯣꯏꯁꯤꯜꯂꯛꯑꯒ ꯑꯩꯈꯣꯏꯕꯨꯅ ꯍꯤꯡꯉꯒ ꯂꯩꯕꯁꯦ ꯑꯩꯈꯣꯏ ꯄꯥꯝꯗ꯭ꯔꯦ꯫ ꯃꯇꯨꯡꯗꯗꯤ ꯑꯩꯈꯣꯏꯕꯨ ꯑꯣꯏꯅ ꯍꯥꯠꯄꯤꯔꯣꯏꯅ ꯑꯩꯈꯣꯏ ꯁꯤꯕꯒꯤ ꯈꯣꯡꯖꯪ ꯆꯪꯁꯤꯜꯂꯛꯄꯒꯤ ꯇꯥꯟꯖꯥꯐꯥꯎ ꯂꯥꯛꯈꯤꯅꯤꯕ꯫ ꯑꯩꯈꯣꯏ ꯉꯁꯤ ꯌꯥꯝ ꯄꯦꯟꯗ꯭ꯔꯕꯅꯤ ꯑꯩꯈꯣꯏ ꯍꯤꯡꯉꯤꯕ ꯈꯨꯍꯤꯡꯁꯦ꯫ ꯁꯤꯗꯩꯗ ꯈꯔꯁꯨ ꯊꯥꯗꯣꯛꯄꯤꯔꯛꯑꯣ, ꯄꯦꯟꯗꯕꯒꯤ ꯈꯣꯜꯂꯥꯎ ꯈꯔꯁꯨ ꯂꯥꯎꯍꯟꯕꯤꯔꯛꯑꯣ꯫ ꯑꯃꯗ ꯑꯃꯨꯛ ꯆꯪꯉꯨꯅꯤ, ꯊꯤꯡꯖꯤꯟꯅꯤ, ꯑꯃꯗ ꯑꯃꯨꯛ ꯊꯤꯡꯖꯤꯟꯅꯤ꯫ ꯍꯧꯖꯤꯛ ꯃꯇꯨꯡ ꯇꯥꯔꯛꯄꯁꯤꯗꯤ ꯑꯩꯈꯣꯏꯅꯦ ꯀꯣꯀꯣꯃꯤꯒꯤ ꯃꯈꯥꯗ ꯑꯩꯈꯣꯏꯅꯅꯦ ꯆꯪꯁꯤꯟꯕ ꯌꯥꯕ ꯈꯣꯡꯖꯪ ꯃꯌꯥꯝ ꯁꯧꯒꯠꯂꯛꯄꯗ ꯑꯩꯈꯣꯏ ꯄꯨꯝꯅꯃꯛꯁꯦ ꯑꯃꯠꯇ ꯑꯣꯏꯅ ꯂꯦꯞꯄ ꯍꯥꯏꯅ ꯑꯩꯈꯣꯏ ꯄꯨꯝꯅꯃꯛꯁꯦ ꯌꯥꯅꯗꯨꯅ ꯂꯩꯔꯕꯅꯤ, ꯂꯦꯞꯁꯨ ꯂꯦꯞꯀꯅꯤ꯫ ꯑꯗꯨꯒ ꯄꯦꯟꯗꯕꯒꯤ ꯈꯣꯜꯂꯥꯎꯁꯨ ꯑꯩꯈꯣꯏ ꯀꯌꯥ ꯂꯥꯎꯈꯤꯅꯤ꯫ ꯑꯗꯨꯒꯤ ꯃꯇꯨꯡ ꯇꯥꯔꯛꯄꯗ ꯑꯩꯈꯣꯏ ꯁꯤꯕꯒꯤ ꯈꯣꯡꯖꯪ ꯆꯪꯁꯤꯜꯂꯛꯄ ꯐꯥꯎꯗ ꯑꯩꯈꯣꯏ ꯉꯝꯕꯒꯤ ꯇꯥꯟꯖꯥꯗꯣ ꯑꯩꯈꯣꯏ ꯄ꯭ꯔꯖꯥ ꯃꯌꯥꯝꯒꯤ ꯈꯣꯜꯂꯥꯎꯁꯤ ꯇꯥꯔꯒ ꯀꯔꯤꯅꯣ ꯇꯧꯒꯦ ꯍꯥꯏꯕ꯭ꯔꯥ, ꯀꯔꯤꯅꯣ ꯍꯥꯏꯐꯝ ꯈꯪꯗꯦ꯫ ꯑꯩ ꯏꯁꯥꯁꯦ ꯑꯍꯤꯡ ꯅꯨꯡꯊꯤꯜ ꯀꯌꯥ ꯇꯨꯝꯗ꯭ꯔꯦ꯫ ꯀꯣꯏꯅ ꯀꯣꯏꯅ ꯆꯠꯄ ꯍꯣꯠꯅꯕꯗ ꯀꯣꯀꯣꯃꯤꯅ ꯆꯠꯊꯔꯛꯄ ꯈꯣꯡꯖꯪ ꯈꯨꯗꯤꯡꯃꯛꯇ ꯅ꯭ꯌꯨ ꯆꯦꯛꯀꯣꯟ ꯃꯩꯔꯥ ꯄꯥꯏꯕꯤꯅ ꯁꯔꯨꯛ ꯌꯥꯒꯅꯤ ꯍꯥꯏꯕꯁꯤ꯫ ꯃꯤꯑꯣꯏꯕꯅ ꯈ꯭ꯋꯥꯏꯗꯒꯤ ꯌꯨꯝꯗ ꯂꯩꯔꯒ ꯁꯦꯐ ꯑꯣꯏ ꯍꯥꯏꯗꯅ ꯐꯃꯨꯡꯗ ꯇꯨꯝꯃꯤꯕꯁꯦ, ꯃꯁꯤ ꯂꯤꯁꯜꯂꯛꯑꯒ ꯅꯥꯔꯀꯣ ꯇꯦꯔꯣꯔꯤꯁꯀꯤ ꯀꯨꯀꯤꯁꯤꯡꯅ ꯀꯥꯞꯄꯛꯄ ꯅꯣꯡꯃꯩ ꯃꯔꯨꯅ ꯄꯥꯜꯂꯤꯕꯁꯦ, ꯑꯩꯈꯣꯏꯁꯦ ꯐꯃꯨꯡꯗ ꯇꯨꯝꯃꯒ ꯀꯥꯡꯈꯟ ꯃꯅꯨꯡꯗ ꯂꯩꯕꯗ ꯏꯁꯥꯒꯤ ꯁꯦꯐ ꯑꯣꯏꯔꯛꯇ꯭ꯔꯕꯁꯦ ꯀꯔꯝꯕ ꯃꯐꯝꯗꯅꯣ ꯑꯩꯈꯣꯏꯅ ꯂꯩꯔꯛꯀꯗꯣꯏꯁꯦ? ꯉꯁꯤ ꯀꯣꯀꯣꯃꯤꯅ ꯍꯧꯔꯛꯄ ꯏꯍꯧ ꯈꯨꯗꯤꯡꯃꯛꯇ ꯆꯠꯊꯔꯛꯄꯗ ꯅ꯭ꯌꯨ ꯆꯦꯛꯀꯣꯟꯒꯤ ꯃꯩꯔꯥ ꯄꯥꯏꯕꯤꯅ ꯈꯨꯗꯤꯡꯃꯛꯅ ꯁꯔꯨꯛ ꯌꯥꯒꯅꯤ ꯍꯥꯏꯕꯁꯦ ꯃꯁꯤ ꯈꯣꯜꯂꯥꯎ ꯑꯣꯏꯅ ꯂꯥꯎꯔꯤ꯫ ꯄ꯭ꯔꯦꯁꯅꯁꯨ ꯊꯧꯗꯥꯡ ꯍꯥꯞꯄꯤꯔꯒ, ꯃꯃꯥ, ꯑꯩꯈꯣꯏꯁꯦ ꯆꯍꯤ ꯀꯌꯥ ꯁꯨꯔꯒꯦ? ꯆꯍꯤ 4 ꯍꯥꯏꯔꯛꯑꯕꯅꯦ ꯑꯩꯈꯣꯏꯅ ꯋꯥꯔꯛꯏꯁꯦ꯫ ꯀꯌꯥꯝ ꯀꯨꯏꯅ ꯑꯋꯥꯕꯁꯤ ꯈꯥꯡꯈꯤꯗꯣꯏꯅꯣ? ꯑꯗꯨꯅ ꯁꯦꯝꯅ ꯂꯦꯝꯅ ꯐꯝ ꯊꯥꯗꯣꯛꯄꯤꯒꯦ ꯍꯥꯏꯕ꯭ꯔꯥ? ꯄ꯭ꯔꯖꯥ ꯃꯌꯥꯝꯒꯤ ꯈꯣꯜꯂꯥꯎꯁꯤ ꯇꯥꯔꯒ ꯀꯔꯤꯅꯣ ꯇꯧꯒꯦ ꯍꯥꯏꯕ꯭ꯔꯥ, ꯀꯔꯤꯅꯣ ꯍꯥꯏꯐꯝ ꯈꯪꯗꯦ꯫ ꯑꯩ ꯏꯁꯥꯁꯦ ꯑꯍꯤꯡ ꯅꯨꯡꯊꯤꯜ ꯀꯌꯥ ꯇꯨꯝꯗ꯭ꯔꯦ꯫ ꯀꯣꯏꯅ ꯀꯣꯏꯅ ꯆꯠꯄ ꯍꯣꯠꯅꯕꯗ ꯀꯣꯀꯣꯃꯤꯅ ꯆꯠꯊꯔꯛꯄ ꯈꯣꯡꯖꯪ ꯈꯨꯗꯤꯡꯃꯛꯇ ꯅ꯭ꯌꯨ ꯆꯦꯛꯀꯣꯟ ꯃꯩꯔꯥ ꯄꯥꯏꯕꯤꯅ ꯁꯔꯨꯛ ꯌꯥꯒꯅꯤ ꯍꯥꯏꯕꯁꯤ꯫ ꯑꯩꯈꯣꯏꯅ ꯉꯁꯤ ꯐꯝꯖꯔꯤꯕꯁꯦ ꯅ꯭ꯌꯨ ꯆꯦꯛꯀꯣꯟ ꯋꯨꯃꯦꯟ ꯗꯤꯕꯂꯞꯃꯦꯟ ꯀꯃꯤꯇꯤꯒꯤ ꯃꯩꯔꯥ ꯄꯥꯏꯕꯤꯈꯩꯅꯅꯤꯀꯣ꯫ ꯑꯗꯨꯒ ꯑꯩꯈꯣꯏꯅ ꯉꯁꯤ ꯑꯩꯈꯣꯏ ꯃꯐꯝꯁꯤꯗ ꯑꯩꯈꯣꯏꯅ ꯐꯝꯃꯤꯕꯁꯦ, ꯀꯔꯤꯝꯇ ꯏꯃꯥꯁꯨ ꯍꯥꯏꯕ ꯉꯝꯖꯗ꯭ꯔꯤꯕ ꯃꯆꯥ ꯑꯅꯤꯗꯨꯕꯨ ꯀꯣꯜꯂꯒ ꯇꯨꯝꯖꯔꯤꯕ ꯃꯃꯥꯗꯨꯒꯤ ꯃꯃꯥꯡꯗꯨꯗ ꯑꯉꯥꯡ ꯑꯅꯤꯁꯤꯅ ꯂꯩꯇꯕꯁꯦ ꯑꯩꯈꯣꯏꯗꯁꯨ ꯊꯣꯛꯑꯣꯏ ꯍꯥꯏꯅꯤꯡꯉꯥꯏ ꯂꯩꯇꯦ꯫ ꯑꯗꯨꯒ ꯑꯩꯈꯣꯏꯗꯁꯨ ꯆꯤꯡꯁꯤꯜꯂꯒ ꯌꯦꯡꯕꯤꯌꯨ, ꯀꯌꯥꯃꯨꯛꯀꯤ ꯃꯇꯤꯛ ꯊꯃꯣꯏ ꯀꯥꯏꯔꯝꯒꯅꯤ, ꯁꯣꯛꯑꯝꯒꯅꯤ ꯍꯥꯏꯕꯗꯣ꯫ ꯑꯁꯤꯃꯛꯇꯗꯁꯨ ꯍꯧꯖꯤꯛ ꯐꯥꯎꯕ ꯃꯃꯥꯏ ꯃꯃꯤꯠ ꯄꯥꯡꯕ ꯉꯝꯗ꯭ꯔꯤ ꯃꯈꯣꯏ꯫ ꯆꯧꯀ꯭ꯔꯤ ꯀꯣꯟꯕ, ꯐꯝ ꯀꯣꯟꯕꯒꯤ ꯋꯥꯗ ꯑꯗꯨꯝ ꯂꯩ꯫ ꯆꯪꯁꯤꯜꯂꯨꯅꯤ, ꯑꯩꯈꯣꯏꯅ ꯇꯧꯁꯤꯜꯂꯨꯅꯤ, ꯈꯔ ꯇꯪꯈꯥꯏꯔꯛꯀꯅꯤ, ꯈꯣꯠꯀꯥꯏꯔꯛꯀꯅꯤ꯫ ꯑꯁꯤꯒꯨꯝꯕ ꯄꯦꯟꯗꯕ ꯃꯌꯥꯝꯁꯦ ꯑꯩꯈꯣꯏ ꯀꯌꯥꯅꯤ ꯈꯥꯡꯗꯅ ꯂꯩꯈꯣ ꯍꯥꯏꯕꯅꯣ? ꯑꯩꯈꯣꯏ ꯈꯥꯡꯕ ꯉꯝꯁꯤꯜꯂꯛꯄꯒꯤ ꯄꯥꯡꯒꯜ ꯂꯩꯁꯤꯜꯂꯛꯇ꯭ꯔꯦ꯫ ꯑꯗꯨꯅ ꯑꯩꯈꯣꯏꯗꯤ ꯁꯤꯒꯤ ꯃꯇꯨꯡ ꯇꯥꯔꯛꯄꯗꯗꯤ ꯑꯩꯈꯣꯏꯅ ꯇꯧꯅꯤꯡ ꯇꯧꯅꯤꯡꯕ ꯃꯑꯣꯡꯗ ꯇꯧꯔꯛꯀꯅꯤ꯫ ꯑꯗꯨꯒ ꯑꯩꯈꯣꯏꯕꯨꯁꯨ ꯍꯥꯠꯄꯤꯌꯨ, ꯏꯆꯥꯁꯤꯡꯗꯨ ꯇꯨꯡꯒꯤ ꯂꯝ ꯌꯨꯝꯕꯤꯔꯦꯟ ꯑꯣꯏꯔꯛꯀꯗꯕ ꯅꯠꯇ꯭ꯔꯕ ꯃꯈꯣꯏꯗꯣ? ꯃꯈꯣꯏꯁꯤꯡꯗꯨꯐꯥꯎꯗ ꯂꯣꯏꯁꯤꯜꯂꯛꯑꯒ ꯑꯩꯈꯣꯏꯕꯨꯅ ꯍꯤꯡꯉꯒ ꯂꯩꯕꯁꯦ ꯑꯩꯈꯣꯏ ꯄꯥꯝꯗ꯭ꯔꯦ꯫ ꯃꯇꯨꯡꯗꯗꯤ ꯑꯩꯈꯣꯏꯕꯨ ꯑꯣꯏꯅ ꯍꯥꯠꯄꯤꯔꯣꯏꯅ ꯑꯩꯈꯣꯏ ꯁꯤꯕꯒꯤ ꯈꯣꯡꯖꯪ ꯆꯪꯁꯤꯜꯂꯛꯄꯒꯤ ꯇꯥꯟꯖꯥꯐꯥꯎ ꯂꯥꯛꯈꯤꯅꯤꯕ ꯑꯩꯈꯣꯏ꯫ ꯉꯁꯤ ꯌꯥꯝ ꯄꯦꯟꯗ꯭ꯔꯕꯅꯤ ꯑꯩꯈꯣꯏ ꯍꯤꯡꯉꯤꯕ ꯈꯨꯍꯤꯡꯁꯦ꯫ ꯁꯤꯗꯩꯗ ꯈꯔꯁꯨ ꯊꯥꯗꯣꯛꯄꯤꯔꯛꯑꯣ, ꯄꯦꯟꯗꯕꯒꯤ ꯈꯣꯜꯂꯥꯎ ꯈꯔꯁꯨ ꯂꯥꯎꯍꯟꯕꯤꯔꯛꯑꯣ꯫ ꯑꯃꯗ ꯑꯃꯨꯛ ꯆꯪꯉꯨꯅꯤ, ꯊꯤꯡꯖꯤꯟꯅꯤ, ꯑꯃꯗ ꯑꯃꯨꯛ ꯊꯤꯡꯖꯤꯟꯅꯤ꯫ ꯍꯧꯖꯤꯛ ꯃꯇꯨꯡ ꯇꯥꯔꯛꯄꯁꯤꯗꯤ ꯑꯩꯈꯣꯏꯅꯦ ꯀꯣꯀꯣꯃꯤꯒꯤ ꯃꯈꯥꯗ ꯑꯩꯈꯣꯏꯅꯅꯦ ꯆꯪꯁꯤꯟꯕ ꯌꯥꯕ ꯈꯣꯡꯖꯪ ꯃꯌꯥꯝ ꯁꯧꯒꯠꯂꯛꯄꯗ ꯑꯩꯈꯣꯏ ꯄꯨꯝꯅꯃꯛꯁꯦ ꯑꯃꯠꯇ ꯑꯣꯏꯅ ꯂꯦꯞꯄ ꯍꯥꯏꯅ ꯑꯩꯈꯣꯏ ꯄꯨꯝꯅꯃꯛꯁꯦ ꯌꯥꯅꯗꯨꯅ ꯂꯩꯔꯕꯅꯤ, ꯂꯦꯞꯁꯨ ꯂꯦꯞꯀꯅꯤ꯫ ꯑꯗꯨꯒ ꯄꯦꯟꯗꯕꯒꯤ ꯈꯣꯜꯂꯥꯎꯁꯨ ꯑꯩꯈꯣꯏ ꯀꯌꯥ ꯂꯥꯎꯈꯤꯅꯤ꯫ ꯑꯗꯨꯒꯤ ꯃꯇꯨꯡ ꯇꯥꯔꯛꯄꯗ ꯑꯩꯈꯣꯏ ꯁꯤꯕꯒꯤ ꯈꯣꯡꯖꯪ ꯆꯪꯁꯤꯜꯂꯛꯄ ꯐꯥꯎꯗ ꯑꯩꯈꯣꯏ ꯉꯝꯕꯒꯤ ꯇꯥꯟꯖꯥꯗꯣ ꯑꯩꯈꯣꯏ ꯂꯥꯛꯈꯤꯅꯤ ꯍꯥꯏꯕꯁꯦ ꯑꯁꯤ ꯊꯝꯖꯔꯒ ꯑꯩꯈꯣꯏ ꯂꯣꯏꯁꯤꯟꯖꯒꯦ꯫ ꯈꯔ ꯀꯟ ꯀꯟꯅ ꯏꯔꯣ꯫ ꯅꯝꯃꯦ꯫ ꯐꯝꯃꯣꯏ, ꯐꯝꯃꯣꯏ, ꯀ꯭ꯋꯥꯁꯤꯗꯤ ꯃꯌꯥꯏ ꯃꯌꯥꯏ ꯄꯨꯁꯜꯂꯣ ꯍꯥꯏꯒꯦ ꯇꯧꯕꯅꯤ, ꯉꯁꯥꯏ ꯄꯩꯔꯤꯗꯨ꯫